ꯇꯉꯥꯏ ꯐꯗꯕ ꯑꯩꯈꯣꯏꯒꯤ ꯃꯁꯥꯒꯤ ꯀꯩꯅꯣ ꯑꯃ ꯂꯩꯕꯗꯒꯤ꯫ ꯑꯩ ꯀꯧꯈꯠꯆꯔꯤ ꯊꯣꯡꯕ꯭ꯔꯝ ꯄ꯭ꯔꯦꯝꯖꯤꯠ ꯈꯨꯃꯟ, ꯑꯦꯁꯇ꯭ꯔꯣꯂꯣꯖꯔ꯫ ꯄ꯭ꯔꯦꯝꯖꯤꯠ ꯈꯨꯃꯟꯕꯨ ꯑꯩꯈꯣꯏ ꯋꯥꯇꯦꯝꯂꯣꯏꯁꯤꯡꯒꯤ ꯇꯔꯞꯇꯒꯤ ꯉꯁꯥꯏ ꯍꯥꯏꯔꯤꯕ ꯋꯥꯐꯝ ꯈꯔ, ꯅꯤꯌꯣꯝ ꯈꯔꯗꯨ ꯉꯥꯛꯅ ꯆꯠꯄꯤꯅꯕ ꯑꯃꯨꯛꯀꯁꯨ ꯑꯩ ꯑꯄꯤꯜ ꯇꯧꯖꯔꯤ꯫ ꯉꯁꯤ ꯊꯕꯤ ꯆꯦꯡꯖꯦꯟꯗꯕ ꯊꯕꯥ ꯑꯔꯥꯕ ꯌꯥꯏꯐꯔꯕ ꯀꯣꯔꯧ ꯅꯨꯃꯤꯠ ꯑꯁꯤꯗ ꯁꯤꯒꯨꯝꯕ ꯆꯩꯔꯥꯎꯕꯒꯤ ꯃꯇꯝ ꯑꯁꯤ ꯀꯔꯝꯕꯅ ꯑꯆꯨꯝꯕꯅꯣ ꯍꯥꯏꯕꯁꯤ, ꯀꯨꯝ ꯍꯧꯕ ꯀꯔꯝꯕꯅ ꯑꯆꯨꯝꯕꯅꯣ ꯍꯥꯏꯕꯁꯤ ꯑꯔꯥꯏꯕ ꯑꯣꯏꯗꯦ꯫ ꯑꯗꯨꯕꯨ ꯑꯔꯤꯕ ꯔꯦꯀꯣꯔꯠꯁꯤꯡꯗꯒꯤ, ꯅꯦꯆꯔꯒꯤ, ꯄ꯭ꯔꯀꯤꯇꯤꯒꯤꯗ ꯌꯦꯡꯉꯀꯥꯟꯗ, ꯂꯥꯏ ꯍꯥꯏꯕꯁꯤꯗꯤ, ꯄ꯭ꯔꯀꯤꯇꯤ ꯍꯥꯏꯕ ꯃꯍꯧꯁꯥ ꯀꯧꯕꯤ ꯂꯥꯏꯔꯦꯝꯕꯤꯁꯤꯗꯤ ꯃꯤꯅꯝꯕ ꯌꯥꯗꯦ꯫ ꯃꯔꯝ ꯑꯗꯨꯅ ꯑꯩꯈꯣꯏꯒꯤ ꯃꯤꯇꯩꯒꯤ ꯑꯣꯏꯕ ꯑꯔꯤꯕ ꯂꯥꯏꯔꯤꯛꯁꯤꯡꯗ ꯀꯨꯝ ꯍꯧꯕꯒꯤ ꯃꯇꯥꯡꯗ ꯑꯃꯈꯛ ꯏꯔꯝꯃꯤ꯫ ꯑꯩ ꯃꯃꯥꯡꯗ ꯊꯥꯒꯠꯄ ꯋꯥꯐꯝ, ꯇꯥꯏꯝ ꯐꯦꯛꯇꯔ ꯑꯣꯏꯕꯅꯤꯅ ꯑꯩ ꯍꯥꯏꯖꯈꯤꯗ꯭ꯔꯦ꯫ ꯂꯥꯏ ꯁꯔꯣꯏ 61, ꯂꯥꯏꯒꯤ ꯄꯨꯡꯂꯨꯞꯇꯤ 72, ꯂꯥꯏꯒꯤ ꯅꯣꯡꯃꯁꯥꯏ, ꯂꯥꯏꯅꯤꯡꯊꯧ ꯍꯟꯕ, ꯃꯣꯡꯕ ꯍꯟꯕ, ꯆꯈꯥꯕ, ꯈꯕꯂꯥꯡꯕ, ꯅꯥꯎꯀꯟꯕ ꯑꯃꯁꯨꯡ ꯃꯣꯋꯥ ꯅꯤꯡꯊꯧ, ꯂꯥꯏ ꯇꯔꯨꯛꯅ ꯄꯨꯡ 6ꯇꯤ ꯄꯨꯈ꯭ꯔꯦ ꯍꯥꯏꯕ꯫ ꯄꯨꯡ 66ꯇ ꯃꯉꯥꯏꯍꯧꯔꯦ꯫ ꯑꯗꯨꯒꯤ ꯇꯨꯡꯗ ꯐꯝꯗꯧ ꯄꯥꯟꯕ ꯂꯥꯏ ꯃꯉꯥꯅ ꯄꯨꯡ 5 ꯄꯨꯗꯨꯅ ꯂꯨꯞꯈ꯭ꯔꯦ꯫ ꯃꯤꯒꯤ ꯄꯨꯡꯗꯤ 61ꯗ ꯉꯥꯏꯍꯧꯔꯦ꯫ ꯃꯄꯥꯟꯗ ꯄꯨꯡ 64 ꯆꯠꯂꯤꯌꯦ꯫ ꯑꯁꯤꯅ ꯂꯥꯏ ꯁꯔꯣꯏ 61 ꯍꯥꯏꯅ ꯈꯪꯅꯔꯤ꯫ ꯃꯔꯝ ꯑꯁꯤꯅ ꯃꯅꯨꯡꯗ ꯂꯥꯏꯅ ꯄꯨꯡ 72 ꯅꯣꯡꯃ ꯑꯣꯏꯗꯨꯅ ꯂꯥꯏꯁꯣꯟ ꯑꯣꯏꯅꯔꯤ꯫ ꯃꯤ ꯄꯣꯡꯒꯤ ꯄꯨꯡꯂꯨꯞꯅ ꯑꯃꯅꯤ, ꯂꯥꯏꯒꯤ ꯄꯨꯡꯆꯠꯅ ꯑꯃꯅꯤ꯫ ꯃꯅꯨꯡꯗ ꯂꯨꯞꯄ ꯄꯨꯡꯗꯤ ꯀꯅꯥꯅ ꯈꯪꯗꯦ꯫ ꯃꯄꯥꯟꯗ ꯄꯨꯡ 64 ꯆꯠꯇꯨꯅ ꯊꯥ 12ꯃꯗꯤ ꯀꯥꯏꯗꯦ꯫ ꯑꯁꯤꯅ ꯆꯍꯤ ꯑꯍꯨꯝ ꯑꯍꯨꯝꯗ ꯊꯥ ꯑꯃ ꯍꯦꯜꯍꯟꯕꯅꯤ꯫ ꯅꯨꯃꯤꯠ ꯊꯥꯗꯤ ꯂꯦꯡꯗꯦ, ꯆꯞ ꯂꯦꯞꯄꯦ ꯍꯥꯏꯅ ꯊꯧꯒꯜ ꯂꯥꯏꯔꯤꯛ, ꯑꯩꯈꯣꯏꯒꯤ ꯀꯣꯅꯨꯡ ꯃꯌꯦꯛꯅ ꯏꯕ, ꯃꯌꯦꯛ 36ꯅ ꯏꯕ ꯂꯥꯏꯔꯤꯛꯁꯤꯗ ꯏꯔꯒ ꯃꯌꯦꯛꯅ ꯊꯝꯕꯤꯔꯤ꯫ ꯃꯁꯤꯗ ꯍꯥꯏꯔꯤꯁꯤ ꯀꯨꯝ ꯍꯧꯕꯒꯤ ꯋꯥꯔꯤꯅꯤ꯫ ꯀꯔꯝꯍꯥꯏꯅ ꯍꯥꯏꯒꯦ ꯍꯥꯏꯕꯗ, ꯑꯩꯈꯣꯏ ꯈ꯭ꯔꯤꯁꯇ 319ꯗ ꯑꯩꯈꯣꯏꯒꯤ ꯅꯩꯅꯔꯛꯄꯗ ꯑꯦꯀꯥꯗꯃꯤꯛ ꯑꯣꯏꯕꯅꯤꯅ, ꯒꯨꯞꯇ ꯍꯥꯏꯗꯅ ꯁꯅꯥꯒꯤ ꯃꯔꯨꯝ ꯀꯣꯛꯄꯤ ꯀꯩꯅꯣ ꯌꯥꯝ ꯆꯥꯎꯈꯠꯂꯝꯕ ꯖꯥꯇꯤ ꯐꯨꯔꯨꯞ ꯑꯃꯅꯤ ꯒꯨꯞꯇꯁꯤ꯫ ꯃꯥꯅ ꯑꯥꯕꯗ ꯀꯧꯕ ꯀꯨꯝꯁꯤꯡ ꯑꯃ ꯄꯨꯊꯣꯛꯇꯨꯅ ꯆꯠꯅꯔꯤꯉꯩ ꯃꯇꯝꯗ ꯔꯤꯇꯨꯒꯟꯅ ꯄꯟꯊꯥ ꯍꯥꯏꯕꯁꯤ ꯀꯨꯝ ꯍꯧꯕꯁꯤ ꯍꯣꯠꯅꯅꯕ ꯍꯣꯠꯅꯔꯛꯄꯗ ꯁꯨꯝ ꯃꯊꯪ ꯃꯊꯪ ꯂꯥꯛꯄꯁꯤ ꯆꯍꯤ 600ꯂꯣꯝ ꯁꯨꯔꯗꯨꯅ ꯁꯣꯏꯔ ꯁꯣꯏꯔ ꯂꯥꯛꯄꯁꯦ ꯎꯕꯗ ꯏꯁꯣꯔ ꯆꯟꯗ꯭ꯔ ꯕꯤꯗ꯭ꯌꯥꯁꯥꯒꯔ ꯀꯧꯕ ꯁ꯭ꯀꯣꯂꯥꯔ ꯄꯟꯗꯤꯠ ꯑꯃꯅ ꯑꯃꯨꯛ ꯍꯟꯅ ꯆꯨꯝꯊꯣꯛꯇꯨꯅ ꯈ꯭ꯔꯤꯁꯇꯥꯕꯗ 1850 ꯏꯪ ꯀꯨꯝꯖꯥꯗ ꯁꯦꯝꯗꯣꯛꯈꯤ ꯍꯥꯏꯗꯅ ꯑꯩꯈꯣꯏꯒꯤ ꯚꯥꯔꯠꯀꯤ ꯂꯥꯏꯔꯤꯛꯁꯤꯡꯗ ꯃꯔꯨꯑꯣꯏꯕ ꯄꯟꯖꯤꯀꯥꯒꯤ ꯃꯔꯝꯗ ꯅꯩꯅꯔꯛꯄ ꯌꯥꯎꯗꯨꯅ ꯂꯩꯔꯤ꯫ ꯑꯥꯌꯣꯟꯒꯤ ꯈꯣꯡꯆꯠꯅ ꯆꯍꯤ 72 ꯁꯨꯔꯒ ꯇꯨꯡꯂꯣꯝꯗ ꯍꯟꯗꯣꯛꯈꯤ ꯍꯥꯏꯕ ꯍꯤꯁꯥꯞ ꯑꯁꯤꯗ ꯒꯨꯞꯇꯒꯤ ꯑꯥꯕꯗ ꯀꯧꯕ ꯀꯨꯝꯁꯤꯡꯗꯒꯤ ꯊꯤꯗꯨꯅ ꯌꯦꯡꯕꯗ ꯈꯪꯂꯦ, ꯃꯗꯨꯗꯤ ꯔꯤꯇꯨ ꯄꯟꯊꯥ ꯍꯥꯏꯕꯁꯤ ꯔꯤꯇꯨ ꯄꯨꯝꯕꯁꯦ ꯅꯨꯃꯤꯠ 23ꯅꯤ ꯇꯨꯡꯂꯣꯝꯗ ꯍꯟꯗꯣꯛꯈ꯭ꯔꯦ꯫ ꯆꯍꯤ 25920 ꯍꯦꯛ ꯁꯨꯕ ꯃꯇꯝꯗ ꯔꯤꯇꯨ ꯄꯨꯝꯕꯁꯤ ꯄꯟꯊꯥ ꯍꯥꯏꯔꯤꯁꯤ ꯍꯥꯟꯅꯒꯤ ꯃꯐꯝꯗ ꯑꯃꯨꯛ ꯍꯟꯅ ꯍꯜꯂꯛꯏ ꯍꯥꯏꯗꯅ ꯁꯔꯒꯤꯌꯣ ꯂꯥꯏ ꯑꯣꯏꯈ꯭ꯔꯕ ꯃꯤꯇꯩꯒꯤ ꯑꯍꯜ ꯏꯕꯨꯡꯉꯣ ꯐꯣꯏꯂꯥꯏꯄꯝ ꯑꯇꯣꯝ ꯕꯥꯕꯨ ꯁꯔꯃꯅ ꯃꯥꯒꯤ ꯑꯔꯤꯕ ꯂꯥꯏꯔꯤꯛ ꯈꯒꯣꯜ ꯍꯥꯏꯕ ꯂꯥꯏꯔꯤꯛꯇꯨꯗ ꯃꯌꯦꯛ ꯁꯦꯡꯅ ꯏꯔꯒ ꯊꯝꯕꯤꯔꯝꯃꯤ꯫ ꯁꯤꯒꯤ ꯃꯈꯥ ꯇꯥꯕꯗ ꯚꯥꯔꯠꯀꯤ ꯁꯪꯁꯀꯥꯔ ꯄꯟꯖꯤꯀꯥꯒꯤ ꯁꯪꯁꯀꯥꯔ ꯀꯃꯤꯇꯤꯅ ꯁꯣꯛ 1952ꯗ ꯑꯩꯈꯣꯏꯒꯤ ꯂꯥꯟꯅ ꯂꯥꯟꯅ ꯂꯥꯛꯑꯝꯕꯗꯣ ꯏꯁꯣꯔ ꯆꯟꯗ꯭ꯔ ꯕꯤꯗ꯭ꯌꯥꯁꯥꯒꯔꯅ ꯀꯔꯦꯛꯁꯟ ꯇꯧꯈ꯭ꯔꯦ꯫ ꯃꯗꯨꯒꯤ ꯃꯇꯨꯡꯗ ꯁꯨꯝ ꯂꯥꯛꯄꯁꯤ ꯑꯩꯈꯣꯏ ꯚꯥꯔꯠꯁꯤꯗ ꯁꯣꯛ 1952 ꯅꯣꯕꯦꯝꯕꯔꯒꯤ ꯇꯥꯔꯤꯛ 11ꯁꯤꯗ ꯄꯟꯖꯤꯀꯥꯔ ꯁꯪꯁꯀꯥꯔ ꯀꯃꯤꯇꯤ ꯍꯥꯏꯅ ꯑꯃ ꯁꯦꯝꯃꯤ, ꯑꯍꯥꯟꯕ ꯑꯣꯏꯅ ꯃꯤꯐꯝ꯫ ꯁꯤꯒꯤ ꯃꯇꯨꯡꯗ ꯑꯅꯤꯁꯨꯕꯗ ꯃꯦꯘꯅꯥꯊ ꯁꯥꯍꯥ ꯀꯧꯕ ꯁ꯭ꯀꯣꯂꯥꯔ ꯑꯃꯅ, ꯑꯦꯁꯇ꯭ꯔꯣꯐꯤꯖꯤꯛꯁ ꯑꯃꯅ, ꯃꯦꯊꯃꯦꯇꯤꯛꯁꯤꯌꯥꯟ ꯑꯃꯅ ꯑꯩꯈꯣꯏꯒꯤ ꯆꯤꯌꯥꯔꯃꯦꯟ ꯑꯣꯏꯔꯦ꯫ ꯑꯗꯨꯒ ꯁꯣꯛ 1953ꯒꯤ ꯐꯦꯕ꯭ꯔꯨꯋꯥꯔꯤ ꯇꯥꯔꯤꯛ 21ꯗ ꯁꯃꯤꯇꯤ ꯑꯁꯤꯅ ꯏꯍꯥꯟ ꯍꯥꯟꯅ ꯐꯝꯃꯦ꯫ ꯃꯗꯨꯒꯤ ꯃꯇꯨꯡꯗ ꯑꯅꯤꯁꯨꯕ ꯁꯃꯤꯇꯤꯒꯤ ꯃꯤꯐꯝ ꯁꯣꯛ 1954 ꯃꯥꯔꯆ ꯇꯥꯡ 8ꯗ ꯑꯃꯨꯛ ꯐꯝꯃꯦ꯫ ꯑꯍꯨꯝꯁꯨꯕ ꯃꯤꯐꯝꯁꯤ ꯁꯣꯛ 1954ꯒꯤ ꯁꯦꯞꯇꯦꯝꯕꯔꯒꯤ ꯇꯥꯔꯤꯛ 13ꯗ ꯑꯩꯈꯣꯏ ꯃꯤꯐꯝ ꯑꯙꯤꯕꯦꯁꯟ ꯑꯅ ꯇꯧꯔꯒ ꯆꯟꯗ꯭ꯔ ꯁꯧꯔ ꯂꯨꯅꯤ ꯁꯣꯂꯔꯅ ꯑꯩꯈꯣꯏ ꯍꯧꯖꯤꯛ ꯆꯠꯂꯤꯕ ꯊꯕꯥꯅꯦ ꯅꯨꯃꯤꯠꯀꯤ ꯇꯥꯔꯤꯛꯀ ꯌꯥꯎꯕ ꯑꯗꯨꯝꯕ ꯀꯦꯂꯦꯟꯗꯔꯁꯤ ꯆꯠꯅꯕ ꯄꯟꯖꯤꯀꯥ ꯑꯃ ꯆꯠꯅꯍꯟꯕꯁꯦ ꯚꯥꯔꯠ ꯁꯔꯀꯥꯔꯅ ꯍꯧꯈꯤꯅ ꯍꯥꯏꯕ꯫ ꯃꯁꯤꯒꯤ ꯃꯇꯨꯡ ꯇꯥꯕꯗ ꯑꯩꯈꯣꯏꯒꯤ ꯂꯥꯛꯏꯕ ꯄꯣꯠꯁꯤ ꯑꯩꯈꯣꯏꯅ ꯍꯧꯖꯤꯛ ꯍꯧꯖꯤꯛ ꯀꯨꯝ ꯍꯧꯕꯒꯤ ꯃꯇꯥꯡꯗ, ꯀꯦꯂꯦꯟꯗꯔꯒꯤ ꯃꯇꯥꯡꯗ ꯅꯩꯅꯔꯛꯄꯗ, ꯑꯩꯈꯣꯏꯅ ꯂꯥꯏ ꯈꯨꯟꯗꯤꯜ ꯂꯥꯂꯨꯞ ꯍꯥꯏꯗꯅ ꯂꯥꯏꯅꯤꯡꯍꯜ ꯏꯕꯨꯡꯉꯣ ꯐꯨꯟꯗ꯭ꯔꯩꯅ ꯊꯝꯕꯤꯔꯝꯕ ꯑꯃꯈꯛ ꯂꯩ꯫ ꯃꯁꯤ 1930ꯒꯤ ꯑꯦꯄ꯭ꯔꯤꯜꯒꯤ ꯇꯥꯔꯤꯛ 13 ꯍꯥꯏꯔꯤꯕ ꯅꯨꯃꯤꯠꯁꯤ ꯅꯨꯃꯤꯠꯅ ꯉꯁꯥꯏ ꯑꯣꯖꯥ ꯏꯕꯨꯡꯉꯣ ꯃꯥꯡꯗ ꯍꯥꯏꯕꯤꯈꯤꯕ, ꯁꯔꯆꯟꯗ ꯑꯣꯖꯥ ꯏꯕꯨꯡꯉꯣꯅ ꯍꯥꯏꯕꯤꯈꯤꯕꯗꯣ, ꯑꯩꯈꯣꯏꯒꯤ ꯈꯔ ꯄꯧꯕ ꯑꯃꯁꯨꯡ ꯀꯨꯞꯄ ꯍꯥꯏꯕꯗꯨ, ꯗ꯭ꯔꯤꯛ ꯁꯤꯗꯥꯟꯇꯒꯤ ꯃꯇꯥꯡꯗꯣ, ꯃꯗ ꯑꯩꯅ ꯍꯥꯏꯖꯅꯤꯡꯕꯗꯤ ꯍꯦꯂꯤꯑꯣꯁꯦꯟꯇ꯭ꯔꯤꯛ ꯑꯦꯟ ꯖꯤꯑꯣꯁꯦꯟꯇ꯭ꯔꯤꯛ ꯍꯥꯏꯗꯅ ꯂꯩ꯫ ꯑꯗꯨꯅ ꯃꯁꯤꯒꯤ ꯑꯪꯀꯁꯤ ꯍꯣꯜꯂꯛꯄ ꯃꯇꯝꯗ ꯄ꯭ꯔꯤꯊꯤꯕꯤꯗꯒꯤ ꯌꯦꯡꯉꯀꯥꯟꯗ ꯑꯩꯈꯣꯏꯅ ꯂꯩꯔꯤꯕ 360ꯁꯦ, ꯁꯤꯒꯤ ꯗꯤꯒ꯭ꯔꯤ ꯔꯥꯎꯟ ꯑꯀꯣꯏꯕꯁꯤꯗ ꯎꯔꯤꯕꯁꯤꯒꯤ ꯃꯔꯝꯗ ꯑꯩꯈꯣꯏꯅ ꯅꯩꯅꯔꯒ ꯌꯦꯡꯕ, ꯏꯕ ꯈꯣꯠꯄ ꯇꯧꯔꯤꯁꯤ꯫ ꯒ꯭ꯔꯍꯁꯤꯡꯁꯦ ꯑꯩꯈꯣꯏꯅ ꯏꯁꯇꯔꯟ ꯍꯣꯔꯥꯏꯖꯣꯟꯗꯒꯤ ꯋꯦꯁꯇꯔꯟ ꯍꯣꯔꯥꯏꯖꯣꯟꯗ ꯅꯨꯃꯤꯠꯅ ꯅꯣꯡꯄꯣꯛꯇꯒꯤ ꯊꯣꯛꯑꯒ ꯇꯞꯅ ꯇꯞꯅ ꯆꯠꯂ ꯅꯣꯡꯆꯨꯞꯇ ꯇꯥꯕ ꯑꯣꯏꯅ ꯎꯕ꯫ ꯇꯁꯦꯡꯕꯗꯤ ꯅꯨꯃꯤꯠꯀꯤ ꯑꯀꯣꯏꯕꯗ ꯄ꯭ꯔꯤꯊꯤꯕꯤꯅ ꯀꯣꯏꯔꯨꯕ꯫ ꯑꯗꯨꯕꯨ ꯑꯩꯈꯣꯏꯅ ꯌꯦꯡꯕꯗꯗꯤ ꯅꯨꯃꯤꯠꯅ ꯅꯣꯡꯄꯣꯛꯂꯣꯝꯗꯒꯤ ꯂꯥꯛꯑꯒ ꯅꯣꯡꯆꯨꯞꯂꯣꯝꯗ ꯇꯥꯕ ꯃꯥꯜꯂꯦꯕ꯫ It is geocentric. ꯍꯦꯂꯤꯑꯣꯁꯦꯟꯇ꯭ꯔꯤꯛ ꯍꯥꯏꯕꯅ ꯀꯔꯤꯅꯣ ꯍꯥꯏꯕ ꯇꯥꯔꯒꯗꯤ, ꯑꯩꯈꯣꯏꯒꯤ ꯅꯨꯃꯤꯠꯅ ꯃꯌꯥꯏ ꯆꯕꯨꯛ ꯑꯣꯏꯔꯒ ꯄ꯭ꯂꯥꯅꯦꯠꯁꯤꯡ ꯑꯄꯪꯉꯥꯁꯤꯡꯁꯤꯅ ꯔꯥꯎꯟ ꯀꯣꯏꯅ ꯆꯠꯄꯒꯤ ꯄꯣꯠꯁꯦ, ꯃꯁꯤꯅ ꯍꯦꯂꯤꯑꯣꯁꯦꯟꯇ꯭ꯔꯤꯛ꯫ ꯑꯗꯨꯅ ꯁꯨꯃꯥꯏꯅ ꯃꯁꯤꯒꯤ ꯃꯇꯥꯡꯗꯤ ꯃꯇꯝꯗꯤ ꯐꯪꯗꯕꯅꯤꯅ, ꯇꯥꯏꯝ ꯐꯦꯛꯇꯔꯅꯤꯅ ꯁꯝꯖꯟꯖꯔꯒ, ꯈꯔ ꯈꯖꯤꯛ ꯃꯇꯝꯁꯤꯒꯗꯤ ꯆꯥꯟꯅꯗꯦ꯫ ꯅꯨꯃꯤꯠ 5ꯅꯤꯒꯨꯝꯕ 10ꯅꯤꯒꯨꯝꯕ ꯇꯧꯔꯒꯗꯤ ꯃꯁꯤ ꯃꯅꯤꯡ ꯊꯨꯡꯒꯅꯤ꯫ ꯑꯗꯨ ꯁꯝꯄꯠ ꯁꯝꯄꯠ ꯑꯣꯏꯅ ꯍꯥꯏꯖꯔꯒꯦ꯫ ꯍꯥꯏꯔꯤꯕ 1930ꯁꯤꯗ ꯑꯦꯄ꯭ꯔꯤꯜꯒꯤ ꯇꯥꯔꯤꯛ 13ꯗ ꯔꯕꯤ ꯒ꯭ꯔꯍ ꯍꯥꯏ ꯁꯟꯁꯤꯅ ꯉꯁꯥꯏꯒꯤ ꯑꯩꯈꯣꯏꯒꯤ ꯃꯤꯟꯅ ꯔꯥꯁꯤꯗꯒꯤ ꯃꯦꯁ ꯔꯥꯁꯤꯗ ꯆꯪꯉꯛꯄ ꯃꯇꯝꯁꯦ, ꯃꯁꯤ ꯅꯨꯃꯤꯗꯥꯡ ꯋꯥꯏꯔꯝꯒꯤ ꯃꯥ ꯑꯪꯀꯒꯤ ꯀꯥꯜꯀꯨꯂꯦꯁꯟ ꯑꯃꯈꯛ ꯑꯩꯅ ꯄꯤꯖꯩ꯫ ꯃꯁꯤ ꯑꯍꯟꯁꯤꯡꯅ ꯍꯣꯠꯂꯝꯕꯅꯦ, ꯑꯩꯈꯣꯏꯒꯤ ꯀꯩꯅꯣꯗ ꯌꯥꯎꯕ꯫ ꯅꯨꯡꯗꯥꯡ ꯋꯥꯏꯔꯝꯒꯤ ꯄꯨꯡ 6ꯀ ꯃꯤꯅꯤꯠ 52 ꯁꯦꯀꯦꯟ 7, ꯑꯦꯄ꯭ꯔꯣꯛꯁꯤꯃꯦꯠꯂꯤ, ꯆꯥꯎꯔꯥꯛꯅ ꯁ꯭ꯋꯥꯏꯁꯤꯗ ꯁꯖꯤꯕꯨ ꯂꯣꯏꯗꯥꯝ, ꯁꯖꯤꯕꯨꯒꯤ ꯊꯥꯅꯤꯜ ꯊꯥꯕꯨꯝ ꯅꯨꯃꯤꯠꯁꯤꯗ, ꯅꯣꯡꯃꯥꯏꯖꯤꯡ ꯅꯨꯃꯤꯠꯁꯤꯗ ꯔꯕꯤ ꯒ꯭ꯔꯍꯅ ꯃꯤꯟꯅ ꯔꯥꯁꯤꯗꯒꯤ ꯃꯦꯁꯇ ꯆꯪꯉꯛꯄ ꯅꯨꯂꯩꯃ ꯍꯥꯏ ꯅꯨꯃꯤꯠꯁꯤꯅ ꯅꯣꯂꯩꯃꯅ ꯃꯤꯟꯅꯗꯒꯤ ꯃꯦꯁꯇ ꯍꯣꯡꯉꯛꯄ ꯃꯇꯝꯁꯦ, ꯃꯁꯤꯗꯩꯗ ꯀꯣꯔꯧ ꯁꯖꯤꯕꯨ ꯅꯣꯡꯃ ꯆꯟꯕ ꯅꯠꯇ꯭ꯔꯒꯅ ꯆꯩꯆꯠ ꯑꯃ, ꯀꯣꯔꯧ ꯅꯣꯡꯖꯥ ꯑꯃ ꯍꯧꯕ ꯅꯨꯃꯤꯠ ꯍꯥꯏ꯫ ꯃꯁꯤꯒꯤ ꯃꯇꯝꯁꯤꯗ ꯑꯩꯈꯣꯏꯒꯤ ꯂꯥꯏꯅꯤꯡꯉꯜ ꯏꯕꯨꯡꯉꯣꯅ ꯑꯩꯈꯣꯏꯒꯤ ꯑꯄꯣꯡ ꯃꯔꯨꯞ ꯀꯧꯕ ꯂꯥꯏꯅꯤꯡ ꯑꯃ ꯂꯤꯡꯈꯠꯄꯤꯔꯝꯃꯤ ꯍꯥꯏꯕ꯫ ꯍꯥꯏꯔꯤꯕ ꯅꯨꯃꯤꯠꯁꯤ ꯆꯤꯇ꯭ꯔꯥ ꯅꯈꯤꯇ꯭ꯔ ꯍꯥꯏ, ꯆꯤꯇ꯭ꯔꯥ ꯅꯛꯁꯇ꯭ꯔ, ꯑꯜꯐꯥ ꯚꯔꯖꯤꯅꯤꯁ, ꯌꯥꯝꯅ ꯂꯪꯕ, ꯑꯃꯛꯄ ꯌꯥꯎꯗ꯭ꯔꯕ ꯊꯋꯥꯟꯃꯤꯆꯥꯛꯇꯨꯅ ꯄꯥꯟꯕ ꯅꯨꯃꯤꯠꯇꯨꯗ ꯂꯥꯏꯅꯤꯡꯉꯜ ꯏꯕꯨꯡꯉꯣꯅ ꯂꯥꯏꯅꯤꯡꯊꯧ ꯏꯕꯨꯡꯉꯣꯕꯨ ꯑꯩꯈꯣꯏꯅ ꯑꯄꯣꯛꯄ ꯍꯥꯏꯅ ꯀꯧꯏ, ꯑꯗꯨꯝꯕ ꯑꯄꯣꯛ ꯃꯔꯨꯞꯇꯣ ꯃꯗꯨꯕꯨ ꯂꯤꯡꯈꯠꯄꯤꯔꯝꯃꯤꯅ ꯍꯥꯏ꯫ ꯍꯥꯏꯔꯤꯕ ꯃꯇꯝꯁꯤ ꯑꯩꯈꯣꯏꯅ ꯃꯌꯥꯝꯅ ꯂꯥꯏ ꯈꯨꯟꯗꯦꯜ ꯂꯥꯂꯨꯞ, ꯂꯥꯏ ꯈꯨꯟꯗꯦꯜ ꯂꯥꯂꯨꯞ ꯍꯥꯏꯅ ꯍꯥꯏꯔꯤꯕꯁꯤ ꯂꯥꯏꯅꯤꯡꯉꯜ ꯏꯕꯨꯡꯉꯣꯅ ꯃꯤꯟꯅ ꯔꯥꯁꯤꯗꯒꯤ ꯃꯦꯁ ꯔꯥꯁꯤꯗ ꯅꯤꯔꯥꯌꯟꯗ ꯑꯩꯈꯣꯏꯒꯤ ꯁꯥꯌꯟ ꯍꯥꯏꯕ ꯑꯃ, ꯅꯤꯔꯥꯌꯟ ꯍꯥꯏꯕ ꯑꯃ ꯂꯩ, ꯁꯥꯏꯗꯔꯤꯌꯦꯜ ꯑꯦꯟ ꯇ꯭ꯔꯣꯄꯤꯀꯦꯜ ꯍꯥꯏꯕ ꯏꯪꯂꯤꯁꯅ꯫ ꯍꯥꯏꯔꯤꯕ ꯁꯥꯏꯗꯔꯤꯌꯦꯜꯒꯤ ꯅꯤꯔꯥꯌꯟꯁꯤꯗ ꯂꯥꯏꯅꯤꯡꯉꯜ ꯏꯕꯨꯡꯉꯣꯅ ꯑꯪꯀꯠꯁꯤ ꯌꯥꯝ ꯃꯨꯟꯅ ꯋꯥꯈꯜ ꯇꯧꯔꯒ ꯍꯥꯏꯔꯤꯕ ꯃꯇꯝꯁꯤꯗ ꯑꯩꯈꯣꯏꯒꯤ ꯑꯄꯣꯛ ꯃꯔꯨꯞꯁꯤ ꯂꯤꯡꯈꯠꯄꯤꯔꯝꯃꯤ꯫ ꯍꯥꯏꯔꯤꯕ ꯂꯥꯏ ꯈꯨꯟꯗꯦꯜ ꯂꯥꯂꯨꯞ ꯍꯥꯏꯕꯁꯦ ꯃꯁꯤꯗ ꯃꯆꯥ ꯃꯅꯥꯏꯁꯤꯡꯕꯨ ꯀꯧꯈꯠꯂꯒ ꯏꯆꯨ ꯐꯤ ꯁꯦꯠꯂꯒ ꯂꯥꯏ ꯈꯨꯔꯨꯝꯕ ꯌꯥꯎꯃꯤꯟꯅꯩ ꯍꯥꯏ꯫ ꯑꯗꯨꯕꯨ ꯍꯥꯏꯔꯤꯕ ꯂꯥꯏ ꯈꯨꯟꯗꯦꯜ ꯂꯥꯂꯨꯞꯁꯦ ꯃꯁꯤꯒꯤ ꯄꯨꯡꯐꯝꯁꯤ ꯍꯣꯡ ꯍꯣꯡꯗꯨꯅ ꯇꯥꯔꯛꯀꯅꯤ ꯍꯥꯏꯌꯦꯕ꯫ ꯑꯌꯨꯛ ꯑꯃꯨꯛ ꯇꯥꯅꯤ, ꯅꯨꯡꯊꯤꯜ ꯑꯃꯨꯛ ꯇꯥꯅꯤ, ꯅꯨꯃꯤꯗꯥꯡ ꯑꯃꯨꯛ ꯇꯥꯅꯤ, ꯑꯍꯤꯡ ꯑꯃꯨꯛ ꯇꯥꯅꯤ, ꯑꯍꯤꯡ ꯅꯣꯡꯌꯥꯏ ꯃꯇꯨꯡ ꯇꯥꯅꯤ, ꯅꯣꯡꯉꯥꯜꯂꯝꯗꯥꯏ ꯑꯃꯨꯛꯇ ꯊꯣꯛꯀꯅꯤ꯫ ꯃꯁꯤ ꯀꯔꯤꯒꯤꯅꯣ ꯍꯥꯏ ꯇꯥꯔꯗꯤ ꯄꯟꯊꯥ, ꯔꯤꯇꯨ ꯍꯣꯡꯕꯅ ꯃꯔꯝ ꯑꯣꯏꯗꯨꯅ ꯊꯣꯛꯍꯜꯂꯛꯏꯅꯦꯕ꯫ ꯑꯔꯦꯞꯄ ꯅꯨꯃꯤꯠ ꯊꯕꯥꯟ ꯆꯞ ꯆꯥꯅ ꯂꯩꯇꯦ, ꯍꯣꯡ ꯍꯣꯡꯗꯨꯅ ꯇꯥꯔꯛꯀꯅꯤ ꯍꯥꯏꯕ꯫ ꯃꯔꯝ ꯑꯗꯨꯅ ꯑꯩꯈꯣꯏꯅ ꯍꯥꯏꯖꯅꯤꯡꯉꯤꯗꯤ, ꯃꯁꯤꯗ ꯑꯩꯈꯣꯏꯒꯤ ꯁꯖꯤꯕꯨ ꯅꯣꯡ ꯄꯥꯟꯕꯒ ꯊꯕꯥꯟꯗ ꯆꯩꯔꯥꯎꯕꯁꯤꯒ ꯅꯨꯃꯤꯠꯇ ꯆꯩꯔꯥꯎꯕꯁꯤꯒ ꯀꯔꯝꯕꯅ ꯑꯆꯨꯝꯕꯅꯣ ꯍꯥꯏꯕ, ꯃꯁꯤ ꯑꯔꯥꯏꯕ ꯑꯣꯏꯗꯦ, ꯎꯍꯧꯗꯕꯃꯛꯇꯅꯤ꯫ ꯑꯗꯨꯕꯨ ꯔꯦꯀꯣꯔꯗꯅ ꯍꯥꯏꯔꯤ, ꯆꯞ ꯆꯥꯅ ꯆꯩꯊꯥꯔꯣꯟ ꯀꯨꯝꯕꯥꯕꯗ ꯁꯖꯤꯕꯨ ꯅꯣꯡ ꯄꯥꯟꯕ ꯆꯩꯔꯥꯎꯔꯦꯁꯨ ꯌꯥꯎꯗꯦ꯫ ꯆꯞ ꯆꯥꯅ ꯆꯩꯊꯥꯔꯣꯟ ꯀꯨꯝꯕꯥꯕꯗ ꯅꯨꯃꯤꯠꯇ ꯂꯧꯔ ꯆꯩꯔꯥꯎꯔꯝꯃꯦ ꯍꯥꯏꯕꯁꯨ ꯌꯥꯎꯗꯦ꯫ ꯆꯔꯛ ꯆꯍꯤꯡ ꯅꯥꯏꯔꯒ ꯑꯩꯈꯣꯏ ꯔꯦꯀꯣꯔꯗꯁꯦ ꯂꯥꯛꯑꯦꯕ꯫ ꯑꯗꯨꯕꯨ ꯃꯅꯨꯡꯗ ꯏꯕꯗ ꯂꯤꯔꯣꯜ ꯋꯥꯔꯤ ꯑꯃꯅꯗꯤ ꯍꯥꯏꯔꯤ, ꯅꯨꯃꯤꯠꯅꯔꯥ ꯊꯕꯥꯟꯅꯔꯥ ꯍꯥꯏꯕ ꯑꯃꯗꯤ ꯍꯥꯏꯔꯤꯑꯕ꯫ ꯀꯔꯤ ꯍꯥꯏ? ꯍꯤꯁꯇ꯭ꯔꯤꯁꯤ ꯁꯨꯝ ꯄꯥꯔ ꯄꯥꯔ ꯂꯥꯛꯄ ꯃꯇꯝꯗ, ꯁꯨꯝ ꯅꯩꯅꯔꯛꯄ ꯃꯇꯝꯗ, ꯑꯩꯈꯣꯏꯒꯤ ꯅꯤꯡꯊꯧꯔꯣꯟꯒꯤ ꯃꯇꯥꯡꯗ ꯅꯩꯅꯔꯛꯄꯗ ꯔꯥꯖꯁ꯭ꯔꯤ ꯚꯩꯒꯆꯟꯗ꯭ꯔꯒꯤ ꯃꯇꯝꯗ ꯈꯨꯝꯕꯣꯡ ꯆꯟꯗ꯭ꯔꯃꯅꯤ ꯁꯤꯗꯥꯟꯇ ꯍꯥꯏꯔꯤꯕ ꯅꯨꯄꯥ ꯑꯁꯤꯅ ꯁꯖꯤꯕꯨ ꯅꯣꯡ ꯄꯥꯟꯕꯗꯒꯤ ꯍꯧꯔꯒ ꯂꯝꯇꯥ ꯊꯥꯁꯤꯗ ꯂꯣꯏꯕ ꯆꯟꯗ꯭ꯔꯥꯞꯇ ꯀꯧꯕ ꯈꯨꯄꯥꯏ ꯑꯃ ꯀꯪꯂꯩꯒꯤ ꯁꯣꯛ ꯑꯃ ꯂꯤꯡꯉꯦꯅ ꯆꯩꯊꯥꯔꯣꯟ ꯀꯨꯝꯕꯥꯕꯗ ꯌꯥꯎꯋꯦꯕ꯫ ꯍꯥꯏꯔꯤꯕ ꯄꯟꯖꯤꯀꯥꯁꯦ ꯂꯤꯡꯈꯠꯇꯨꯅ ꯐꯣꯡꯉꯒ ꯆꯠꯅꯔꯛꯑꯦ꯫ ꯁꯨꯝ ꯂꯥꯛꯄꯁꯤ ꯃꯕꯨꯙꯧ ꯚꯩꯒꯆꯟꯗ꯭ꯔ, ꯔꯥꯖꯁ꯭ꯔꯤ ꯚꯩꯒꯆꯟꯗ꯭ꯔꯅ ꯆꯠꯅꯔꯒ ꯂꯥꯛꯄ ꯄꯣꯠꯇꯣ, ꯁꯖꯤꯕꯨ ꯅꯣꯡ ꯄꯥꯟꯕꯗꯒꯤ ꯍꯧꯔꯒ ꯂꯥꯛꯄ ꯄꯣꯠ, ꯀꯪꯂꯩ ꯆꯍꯤ, ꯀꯪꯂꯩꯄꯥꯛꯀꯤ ꯁꯣꯛꯇ ꯍꯣꯜꯂꯛꯄ ꯑꯗꯨꯝꯕ ꯆꯟꯗ꯭ꯔꯥꯞꯇ ꯀꯧꯕ ꯆꯍꯤꯁꯦ, ꯃꯁꯤ ꯑꯃꯨꯛ ꯃꯥꯒꯤ ꯃꯇꯝꯗꯨꯒꯤ ꯈꯨꯝꯕꯣꯡ ꯆꯟꯗ꯭ꯔꯃꯅꯤ ꯆꯟꯗ꯭ꯔ ꯁꯤꯗꯥꯟꯇꯒꯤ ꯃꯁꯨ ꯏꯕꯨꯡꯉꯣ, ꯑꯩꯈꯣꯏꯒꯤ ꯒꯝꯚꯤꯔ ꯁꯤꯡ ꯃꯍꯥꯔꯥꯖꯒꯤ ꯃꯇꯝꯗ ꯂꯩꯔꯝꯕ ꯌꯥꯝꯅ ꯄꯥꯟꯖꯤ ꯍꯩꯕ ꯑꯗꯨꯒꯨꯝꯕ ꯅꯨꯄꯥ ꯆꯟꯗ꯭ꯔ ꯁꯤꯗꯥꯟꯇꯁꯤꯅ ꯑꯃꯨꯛꯁꯨ ꯒꯝꯚꯤꯔ ꯁꯤꯡꯒꯤ ꯁꯅꯥ ꯍꯥꯛꯇꯛꯁꯤꯗ ꯑꯗꯨꯒꯨꯝꯕ ꯃꯕꯨꯙꯧꯅ ꯆꯠꯂꯝꯕ ꯆꯟꯗ꯭ꯔꯥꯞꯇ ꯀꯧꯕ ꯈꯨꯄꯥꯏꯕꯨ ꯍꯣꯡꯗꯣꯛꯇꯨꯅ ꯁꯨꯔꯖ ꯁꯤꯗꯥꯟꯇ, ꯅꯨꯃꯤꯠꯀꯤ ꯈꯣꯡꯆꯠꯇ ꯂꯧꯕ ꯕꯥꯁꯄꯇꯤ ꯈꯨꯄꯥꯏꯁꯦ ꯃꯁꯨ ꯏꯕꯨꯡꯉꯣ ꯗꯦꯕꯀꯤꯁꯣꯔꯅ ꯄꯥꯟꯖꯤꯅ ꯁꯤꯖꯤꯟꯅꯕ ꯑꯃꯨꯔꯛ ꯍꯧꯋꯦꯅ ꯏ꯫ ꯃꯅꯤꯄꯨꯔꯗ ꯍꯧꯖꯤꯛ ꯈꯪꯅꯔꯤꯕꯁꯤ ꯍꯥꯏꯔꯤꯕ ꯃꯇꯝꯗꯨꯗꯒꯤ ꯁꯖꯤꯕꯨ ꯅꯣꯡ ꯄꯥꯟꯕꯗꯒꯤ ꯔꯥꯖꯁ꯭ꯔꯤ ꯚꯩꯒꯆꯟꯗ꯭ꯔꯒꯤ ꯃꯇꯝꯗ ꯍꯧꯔꯝꯕ ꯆꯟꯗ꯭ꯔꯥꯞꯇ ꯈꯨꯄꯥꯏ ꯍꯥꯏꯅ ꯍꯧꯖꯤꯛ ꯂꯩꯅꯔꯤꯕꯅꯤ꯫ ꯑꯍꯜ ꯂꯃꯟꯁꯤꯡꯒꯤ ꯂꯩꯅꯔꯤꯕꯁꯤꯗ ꯐꯥꯛꯑ ꯌꯦꯡꯕ ꯃꯇꯝꯗ ꯅꯨꯃꯤꯠꯀꯤ ꯀꯩꯅꯣꯗ ꯍꯧꯗꯦꯕ, ꯁꯖꯤꯕꯨ ꯅꯣꯡ ꯄꯥꯟꯕꯗ ꯍꯧꯋꯦꯕ꯫ ꯑꯩꯅ ꯀꯜꯀꯇꯥꯒꯤ ꯀꯪꯂꯩꯄꯥꯛ ꯀꯦꯂꯦꯟꯗꯔ ꯕꯣꯔꯗꯇ ꯖꯦꯅꯔꯦꯜ ꯁꯦꯀ꯭ꯔꯦꯇꯔꯤ ꯑꯣꯏꯅ ꯄꯨꯔꯤꯉꯩ ꯃꯇꯝꯗ ꯒꯥꯌꯇ꯭ꯔꯤ ꯄꯟꯖꯤꯀꯥ ꯍꯣꯜꯂꯤꯕ ꯃꯐꯝ, ꯕꯤꯁꯨꯗ ꯁꯤꯗꯥꯟꯇ ꯄꯟꯖꯤꯀꯥ ꯍꯣꯜꯂꯤꯕ ꯃꯐꯝꯗ ꯆꯠꯂꯒ ꯍꯪꯖꯔꯨꯕ ꯃꯇꯝꯗ, ꯒꯥꯌꯇ꯭ꯔꯤ ꯄꯟꯖꯤꯀꯥ ꯍꯣꯜꯂꯤꯕ ꯃꯐꯝꯁꯤꯅ ꯑꯩꯉꯣꯟꯗ ꯍꯥꯏꯔꯛꯈꯤꯕ, "ꯅꯣꯏ ꯃꯅꯤꯄꯨꯔꯒꯤ ꯑꯕꯗꯁꯤꯗꯤ ꯆꯟꯗ꯭ꯔꯥꯞꯇ ꯆꯠꯄꯅꯦꯅ" ꯍꯥꯏꯔꯛꯑꯦꯕ, ꯁꯖꯤꯕꯨ ꯅꯣꯡ ꯄꯥꯟꯕꯗ ꯍꯧꯕꯅꯦꯅ꯫ ꯑꯗ ꯑꯩꯈꯣꯏ ꯁꯣꯝꯗꯗꯤ ꯃꯗꯨ ꯁꯖꯤꯕꯨ ꯅꯣꯡ ꯄꯥꯟꯕ ꯑꯣꯏꯗꯦꯕ꯫ ꯃꯁꯤꯅꯤ꯫ ꯑꯗꯨꯅ ꯍꯧꯖꯤꯛ ꯃꯁꯤꯗ ꯀꯔꯝꯕꯅ ꯆꯨꯝꯕꯅꯣ ꯍꯥꯏꯕꯁꯦ, ꯃꯁꯤ ꯑꯔꯥꯏꯕꯗꯤ ꯑꯣꯏꯗꯦ꯫ ꯑꯗꯨꯕꯨ ꯏꯔꯝꯃꯤꯕ, ꯇꯧꯔꯝꯂꯤꯕ ꯃꯑꯣꯡꯁꯤꯒꯤ ꯍꯥꯏꯔꯒꯗꯤ, ꯑꯩꯈꯣꯏ ꯂꯩꯕꯥꯛꯁꯤꯗ ꯑꯉꯟꯕ ꯃꯇꯝꯗ ꯑꯩꯈꯣꯏꯒꯤ ꯅꯨꯃꯤꯠꯀꯤ ꯈꯣꯡꯆꯠ, ꯑꯗꯒꯤ ꯈꯔ ꯊꯦꯡꯊꯕ ꯃꯇꯝꯗ ꯊꯕꯥꯜꯒꯤ ꯈꯣꯡꯆꯠ, ꯑꯅꯤꯃꯛꯁꯦ ꯂꯨꯅꯔ ꯑꯦꯟ ꯁꯣꯂꯔ, ꯂꯨꯅꯤ ꯁꯣꯂꯔꯁꯦ ꯌꯥꯅꯔꯒ ꯆꯠꯂꯛꯏ ꯍꯥꯏꯕꯁꯦ ꯃꯁꯤ ꯊꯝꯖꯅꯤꯡꯉꯦꯕ꯫ ꯃꯔꯝꯗꯤ ꯑꯩꯈꯣꯏꯒꯤ ꯏꯄꯥ ꯏꯄꯨꯁꯤꯡꯒꯤ ꯏꯔꯝꯕ ꯂꯥꯏꯔꯤꯛꯁꯤꯡꯗ ꯂꯥꯏ ꯍꯔꯥꯎꯕ ꯍꯥꯏꯔꯁꯤ ꯑꯩꯈꯣꯏꯒ ꯁꯥꯒꯣꯟꯅꯔꯤꯕ ꯊꯕꯥꯟꯅꯤ꯫ ꯊꯕꯥꯟ ꯆꯠꯅꯔꯒ ꯂꯥꯛꯑꯦꯕ꯫ ꯑꯗꯨꯕꯨ ꯊꯕꯥꯟꯅ ꯆꯩꯔꯥꯎꯒꯗ꯭ꯔꯥ ꯍꯥꯏꯕꯗꯨꯗꯤ ꯏꯔꯝꯗꯦ꯫ ꯑꯗꯨꯕꯨ ꯁꯤꯒꯤ ꯃꯇꯥꯡꯗ ꯑꯩꯈꯣꯏꯅ ꯍꯥꯏꯖꯅꯤꯡꯕꯗꯤ, ꯀꯨꯝ ꯍꯧꯕꯒꯤ ꯃꯇꯥꯡꯁꯤꯗ ꯈ꯭ꯔꯤꯁꯇꯒꯤ 33ꯁꯨꯕ ꯆꯍꯤꯆꯥ ꯅꯣꯡꯗꯥ ꯂꯥꯏꯔꯦꯟ ꯄꯥꯈꯪꯕꯅ ꯄꯥꯜꯂꯝꯕꯒꯤ ꯃꯃꯥꯡꯗ ꯁꯦꯟꯇ꯭ꯔꯦꯡ ꯄꯥꯈꯪꯕ ꯑꯃꯗꯤ ꯀꯨꯞꯇ꯭ꯔꯦꯡ ꯄꯥꯈꯪꯕ ꯃꯆꯤꯟ ꯃꯅꯥꯎꯒꯤ ꯃꯇꯝꯗ ꯔꯤꯇꯨ ꯄꯟꯊꯥꯁꯦ ꯆꯦꯟꯖ ꯂꯥꯛꯇꯅ ꯍꯣꯡꯗꯅ ꯀꯪꯂꯥꯗ ꯂꯩꯊꯣꯡ ꯐꯥꯠꯂꯝꯕꯕꯨ ꯇꯣꯛꯊꯣꯛꯇꯨꯅ ꯑꯇꯣꯞꯄ ꯃꯐꯝ ꯑꯃꯗ ꯍꯣꯡꯉꯦ꯫ ꯍꯧꯖꯤꯛꯅ ꯀꯣꯡꯕ ꯂꯩꯊꯣꯡ ꯐꯥꯠꯄ, ꯁꯖꯤꯕꯨ ꯂꯩꯈꯨꯟ ꯐꯨꯟꯕꯅ ꯈꯪꯅꯔꯦ꯫ ꯍꯥꯏꯔꯤꯕ ꯂꯩꯊꯣꯡ ꯐꯥꯠꯄꯁꯤ ꯍꯣꯡꯉꯦꯅ ꯏꯕ꯫ ꯃꯁꯤꯗ ꯍꯥꯏꯔꯤꯁꯤ ꯔꯤꯇꯨ ꯆꯦꯟꯖ, ꯄꯟꯊꯥ ꯍꯣꯡꯉꯛꯄꯩꯅꯦꯕ꯫ ꯂꯧ ꯎꯕ ꯃꯇꯝꯗ ꯂꯧ ꯎꯕ ꯌꯥꯔꯛꯇꯕ, ꯑꯗꯒꯤ ꯆꯤꯡꯗ ꯀꯥꯔ ꯁꯤꯡ ꯆꯟꯕ ꯃꯇꯝꯗ ꯅꯣꯡ ꯍꯦꯛꯇ ꯆꯨꯁꯜꯂꯛꯄ, ꯑꯗꯨꯅ ꯑꯩꯈꯣꯏꯅ ꯂꯧꯄꯥꯟ ꯊꯥꯅꯤ ꯍꯥꯏꯔꯁꯨ ꯂꯧ ꯄꯥꯟꯕ ꯌꯥꯗꯕ, ꯁꯤꯒꯨꯝꯕꯒꯤ ꯀꯩꯅꯣꯁꯦ ꯌꯥꯔꯛꯇꯕꯗꯒꯤ BCꯗ, ꯕꯤꯐꯣꯔ ꯈ꯭ꯔꯥꯏꯁ, ꯖꯤꯁꯨ ꯈ꯭ꯔꯤꯁꯅ ꯄꯣꯛꯀꯗꯕ ꯑꯗꯨꯒꯨꯝꯕ 33 ADꯒꯤ ꯃꯃꯥꯡꯗꯣ, ꯑꯗꯨꯒꯤ ꯃꯃꯥꯡꯗꯨꯗ ꯃꯤꯇꯩ ꯂꯩꯕꯥꯛꯇ ꯄꯥꯜꯂꯝꯕ ꯀꯨꯞꯇ꯭ꯔꯦꯡ ꯄꯥꯈꯪꯕ, ꯁꯦꯟꯇ꯭ꯔꯦꯡ ꯄꯥꯈꯪꯕ ꯃꯆꯤꯟ ꯃꯅꯥꯎ ꯑꯅꯤꯅ ꯑꯗꯨꯒꯨꯝꯕ ꯀꯧꯕ꯭ꯔꯨ ꯆꯤꯡꯁꯦ ꯁꯣꯝꯗ ꯌꯦꯡꯉꯀꯥꯟꯗ ꯑꯩꯈꯣꯏꯅ ꯃꯁꯤꯗꯒꯤ ꯁꯤꯗ ꯊꯋꯥꯟꯃꯤꯆꯥꯛ ꯑꯃ ꯊꯣꯛꯏ ꯍꯥꯏꯔꯤ꯫ ꯑꯗꯨꯒꯤ ꯃꯐꯝꯗꯨꯗ ꯌꯦꯡꯉꯒ ꯃꯣꯏꯅ ꯑꯗꯨꯒꯨꯝꯕ ꯔꯤꯇꯨꯒꯤ ꯀꯩꯅꯣꯁꯦ ꯆꯦꯟꯖ ꯂꯥꯛꯑꯦ ꯍꯥꯏꯕꯁꯦ ꯈꯪꯉꯛꯄꯗꯒꯤ ꯃꯈꯣꯏ ꯑꯅꯤꯅ ꯑꯗꯨ ꯍꯣꯡꯗꯣꯛꯏꯅ ꯏꯕ ꯂꯥꯏꯔꯤꯛ ꯊꯦꯡꯅꯔꯤꯕ꯫ ꯍꯥꯏꯔꯤꯕ ꯑꯗꯨꯝꯕ ꯀꯨꯝ ꯍꯧꯕꯒꯤ, ꯔꯤꯇꯨ ꯍꯧꯕꯒꯤ ꯄꯟꯊꯥꯒꯤ ꯋꯥꯔꯤꯗꯨ ꯆꯩꯅꯥ, ꯀꯝꯕꯣꯗꯤꯌꯥ, ꯊꯥꯏꯂꯦꯟ ꯍꯥꯏꯔꯤꯕ ꯖꯒꯥꯁꯤꯗ ꯑꯩꯈꯣꯏ ꯆꯠꯅꯔꯤ ꯍꯥꯏꯗꯅ ꯚꯨ ꯖꯣꯇꯤꯁ ꯕꯤꯒ꯭ꯌꯥꯟ ꯑꯅ ꯏꯔꯝꯕ ꯑꯣꯖꯥ ꯏꯕꯨꯡꯉꯣ ꯋꯥꯍꯦꯡꯕꯝ ꯅꯟꯗꯂꯥꯟ, ꯋꯥꯍꯦꯡꯕꯝ ꯇꯣꯝꯕꯣꯏꯒꯤ ꯃꯁꯨ ꯏꯕꯨꯡꯉꯣ, ꯑꯩꯈꯣꯏꯒꯤ ꯒꯝꯚꯤꯔ ꯁꯤꯡ ꯃꯍꯥꯔꯥꯖꯒꯤ ꯃꯈꯥ ꯆꯠꯊꯔꯛꯄꯗ ꯂꯩꯔꯝꯕ ꯋꯥꯍꯦꯡꯕꯝ ꯇꯣꯝꯕꯣꯏ ꯄꯥꯟꯖꯤꯒꯤ ꯃꯁꯨ ꯏꯕꯨꯡꯉꯣ, ꯚꯨ ꯖꯣꯇꯤꯁ ꯕꯤꯒ꯭ꯌꯥꯟ ꯏꯕ ꯋꯥꯍꯦꯡꯕꯝ ꯅꯟꯗꯂꯥꯟꯅ ꯃꯥꯅ ꯏꯕꯤꯔꯝꯕ ꯂꯥꯏꯔꯤꯛꯇꯁꯨ ꯃꯇꯦꯛ ꯈꯔ ꯌꯥꯝ ꯃꯆꯥ ꯈꯥꯏꯅ ꯊꯝꯕꯤꯔꯝꯃꯤ꯫ ꯑꯗꯨꯅ ꯍꯧꯖꯤꯛ ꯍꯥꯏꯔꯤꯕ ꯔꯤꯇꯨꯒꯤ ꯃꯇꯥꯡꯁꯤ ꯁꯨꯝ ꯅꯩꯅꯔꯛꯄ ꯃꯇꯝꯗ ꯑꯩꯈꯣꯏꯒꯤ ꯂꯩꯕꯥꯛꯁꯤꯗꯁꯨ ꯑꯃꯈꯛ ꯍꯥꯏꯔꯤ꯫ ꯀꯔꯤ ꯍꯥꯏꯔꯤ? ꯍꯧꯖꯤꯛ ꯃꯤꯒꯤ ꯂꯣꯟꯗꯤ ꯑꯣꯏꯔꯕ ꯁꯥꯏꯗꯔꯦꯜ ꯍꯥꯏꯁꯤ ꯑꯩꯈꯣꯏꯗꯁꯨ ꯑꯗꯨꯝ ꯂꯩꯗꯣꯏꯅꯤ꯫ ꯂꯥꯏꯅꯤꯡꯅ ꯍꯥꯏꯔꯝꯃꯤ, ꯃꯤꯒꯤꯗ ꯂꯩꯕꯗꯣ ꯑꯩꯈꯣꯏꯗꯁꯨ ꯂꯩꯕꯅꯤ, ꯑꯩꯈꯣꯏꯗ ꯂꯩꯕꯗꯣ ꯃꯤꯒꯤꯗꯁꯨ ꯂꯩꯕꯅꯤ, ꯍꯨꯟꯅꯅꯤꯡꯉꯥꯏ ꯂꯩꯇꯦ꯫ ꯃꯥꯒꯤ ꯃꯥꯒꯤ ꯃꯔꯣꯟꯅ, ꯇꯥꯏꯕꯪꯄꯥꯟꯗ ꯂꯩꯔꯤꯕ ꯃꯥꯒꯤ ꯃꯥꯒꯤ ꯃꯔꯣꯟꯅ ꯊꯋꯥꯏ ꯄꯥꯟꯕ ꯈꯤꯕꯤꯛꯅ ꯏꯕꯨꯡꯉꯣ ꯃꯥꯒꯤ ꯃꯤꯡꯈꯩꯁꯦ ꯁꯣꯟꯅꯕꯅꯤ꯫ ꯃꯤꯇꯩ ꯑꯩꯈꯣꯏꯒꯤ ꯋꯥ ꯂꯩꯇ꯭ꯔꯦ ꯅꯤꯡꯕꯤꯔꯨꯅꯨ, ꯃꯍꯧꯁꯥ ꯀꯧꯕꯤ ꯂꯥꯏꯔꯦꯝꯕꯤ ꯂꯩꯔꯤꯅ꯫ ꯃꯃꯤꯡꯗꯣ ꯊꯣꯟꯕ ꯌꯥꯏꯌꯦꯅ, ꯋꯥꯠꯄ ꯀꯧꯕ ꯂꯩꯇꯦꯅ꯫ ꯃꯤꯒꯤꯗ ꯂꯩꯕꯗꯣ ꯑꯩꯈꯣꯏꯗ ꯊꯣꯟꯕꯁꯨ ꯌꯥꯏꯌꯦꯅ꯫ ꯑꯗꯨꯅ ꯃꯁꯤꯗꯩꯗ ꯃꯥꯔꯆꯀꯤ ꯇꯥꯡ 21, 22ꯗ ꯑꯩꯈꯣꯏꯅ ꯚꯔꯅꯦꯜ ꯏꯀ꯭ꯋꯤꯅꯣꯛꯁ ꯗꯦ ꯍꯥꯏꯗꯅ ꯑꯍꯤꯡ ꯅꯨꯡꯊꯤꯟ ꯅꯨꯡꯗꯥꯡ ꯁꯥꯡꯕ ꯃꯥꯟꯅꯕ ꯃꯇꯝ ꯑꯃꯈꯛ ꯂꯩ꯫ ꯍꯥꯏꯔꯤꯕ ꯃꯇꯝꯁꯤꯗꯒꯤ ꯑꯩꯈꯣꯏ ꯆꯍꯤ ꯈꯨꯗꯤꯡꯒꯤ ꯏꯀ꯭ꯋꯤꯅꯣꯛꯁꯁꯦ ꯆꯞ ꯆꯥꯅ ꯂꯩꯔꯝꯕ꯫ ꯑꯗꯨꯕꯨ ꯃꯁꯤꯗꯩꯗ ꯁꯨꯝ ꯆꯍꯤ ꯀꯩꯅꯣ ꯈꯨꯗꯤꯡꯒꯤ ꯑꯩꯈꯣꯏꯒꯤ 50 ꯁꯦꯀꯦꯟꯁ, 54 ꯁꯦꯀꯦꯟꯁ ꯁꯨꯃꯥꯏꯅ ꯄ꯭ꯔꯤꯊꯤꯕꯤꯅ ꯁꯨꯝ ꯎꯪꯉꯛꯄꯁꯤꯗ ꯆꯍꯤ ꯐꯥꯒꯗꯕꯁꯤ ꯋꯥꯠꯂꯤꯉꯩꯗ 54 ꯄꯣꯏꯟ ꯁꯝꯊꯤꯡ ꯁꯤ ꯁꯦꯀꯦꯟꯁꯦ ꯆꯍꯤ ꯍꯧꯖꯤꯟꯈꯤ, ꯀꯨꯝ ꯍꯧꯖꯤꯟꯈꯤꯑꯕ꯫ ꯁꯤꯅ ꯃꯔꯝ ꯑꯣꯏꯔꯀꯥꯟꯗ ꯆꯍꯤ 72 ꯂꯩꯔꯀꯥꯟꯗ ꯗ꯭ꯔꯤꯒꯤ ꯑꯃ ꯄꯥꯏꯊꯣꯔꯛꯑꯦꯕ꯫ ꯁꯨꯃꯥꯏꯅ ꯄꯥꯏꯊꯣꯛꯈꯤꯕ ꯆꯍꯤꯁꯤꯅ ꯃꯇꯝ ꯈꯔ ꯂꯩꯔꯒ ꯃꯥꯔꯆꯀꯤ ꯇꯥꯡ 21, 22ꯗꯣ ꯑꯩꯈꯣꯏꯒꯤ ꯂꯤꯞ ꯏꯌꯥꯔ ꯂꯩꯔꯒꯅ 22, ꯂꯩꯇ꯭ꯔ 21꯫ ꯚꯔꯅꯦꯜ ꯏꯀ꯭ꯋꯤꯅꯣꯛꯁ ꯗꯦꯅ ꯑꯍꯤꯡ ꯅꯨꯡꯊꯤꯟ ꯅꯨꯡꯗꯥꯡ ꯆꯞ ꯃꯥꯟꯅꯕ ꯂꯩꯔꯤ ꯁꯥꯠꯂꯝꯕ, ꯍꯩꯄꯥꯜ ꯂꯩꯄꯥꯟ, ꯂꯩꯔꯤ, ꯀꯧꯕꯤꯂꯥ ꯃꯄꯥꯟ, ꯆꯣꯝꯂꯥꯡ, ꯑꯗꯒꯤ ꯁꯖꯤꯕꯨ ꯆꯩꯔꯥꯎꯕꯗ ꯌꯥꯎꯅꯕ ꯀꯣꯝꯕꯤꯔꯩ ꯂꯩꯔꯦ, ꯑꯗꯒꯤ ꯆꯣꯝꯂꯥꯡ ꯂꯩꯔꯦ, ꯑꯗꯒꯤ ꯂꯩꯔꯤꯅꯦ, ꯀꯨꯁꯨꯝꯂꯩ꯫ ꯍꯥꯏꯔꯤꯕ ꯂꯩꯁꯤꯡꯁꯦ ꯁꯤꯒꯤ ꯃꯥꯒꯤ ꯃꯇꯝꯁꯤꯗ ꯁꯥꯠꯀꯅꯦꯕ꯫ ꯍꯥꯏꯔꯤꯕ ꯃꯥꯔꯆꯀꯤ ꯇꯥꯡ 21ꯗ ꯁꯥꯠꯂꯝꯕꯁꯤ ꯉꯁꯥꯏꯒꯤ ꯗ꯭ꯔꯤꯒꯤ ꯑꯃ ꯆꯍꯤ 72, 72 ꯈꯨꯗꯤꯡꯒꯤ ꯑꯃꯃꯝ ꯃꯅꯤꯡꯂꯣꯝꯗ ꯆꯠꯈꯤꯕꯗꯣ, ꯔꯤꯇꯨꯁꯤꯅ ꯃꯅꯤꯡꯂꯣꯝꯗ ꯍꯜꯂ ꯆꯠꯈꯤꯕꯗꯒꯤ ꯃꯔꯝ ꯑꯣꯏꯔꯒ ꯄꯟꯊꯥ ꯀꯥꯏꯕꯗꯒꯤ ꯃꯥꯔꯆꯀꯤ ꯇꯥꯡ 21ꯗ ꯁꯖꯤꯕꯨ ꯆꯩꯔꯥꯎꯔꯝꯕꯗꯣ, ꯃꯥꯔꯆꯀꯤ ꯇꯥꯡ 21ꯗ ꯂꯩ ꯁꯥꯠꯂꯝꯕꯗꯣ, ꯃꯅꯤꯡ ꯍꯟꯈꯤꯕꯗꯒꯤ ꯍꯧꯖꯤꯛ ꯑꯦꯄ꯭ꯔꯤꯜꯒꯤ 14ꯗ ꯗ꯭ꯔꯤꯒꯤ 24 ꯀꯨꯝꯊꯔꯒ ꯑꯩ ꯍꯧꯖꯤꯛ ꯂꯩ ꯁꯥꯠꯂꯔꯦꯕ꯫ ꯃꯔꯝꯗꯤ ꯃꯁꯤ ꯀꯩꯅꯣ? ꯄ꯭ꯔꯤꯁꯤꯁꯟ ꯑꯣꯐ ꯏꯀ꯭ꯋꯤꯅꯣꯛꯁ, ꯑꯩꯅꯥꯡꯁ, ꯔꯤꯇꯨꯅ ꯃꯅꯤꯡ ꯍꯟꯈꯤꯕ꯫ ꯃꯁꯤꯅꯤ ꯑꯩꯈꯣꯏꯅ BCꯗ ꯁꯦꯟꯇ꯭ꯔꯦꯡ ꯀꯨꯞꯇ꯭ꯔꯦꯡ ꯃꯆꯤꯟ ꯃꯅꯥꯎꯅ ꯈꯪꯉꯝꯃꯤꯁꯦ ꯑꯩꯅꯥꯡꯁꯇꯨꯅꯦꯕ, ꯄ꯭ꯔꯤꯁꯤꯁꯟ ꯑꯣꯐ ꯏꯀ꯭ꯋꯤꯅꯣꯛꯁꯇꯨꯅꯦꯕ꯫ ꯑꯗꯨꯅ ꯒꯨꯞꯇꯒꯤ ꯃꯇꯝꯗ ꯈꯪꯉꯝꯃꯤꯁꯤꯁꯨ ꯁꯨꯝ ꯆꯍꯤ 600ꯃꯨꯛꯁꯦ ꯅꯝꯃꯒ ꯂꯥꯟꯅ ꯂꯥꯟꯅ ꯂꯥꯛꯄꯗꯣ, ꯕꯦꯡꯒꯣꯜ ꯄꯣꯛꯈꯤꯕ ꯏꯁꯣꯔ ꯆꯟꯗ꯭ꯔ ꯕꯤꯗ꯭ꯌꯥꯁꯥꯒꯔ ꯀꯧꯕ ꯁ꯭ꯀꯣꯂꯥꯔ ꯄꯟꯗꯤꯠꯇꯨꯅ ꯑꯃꯨꯛ ꯀꯔꯦꯛꯁꯟ ꯇꯧꯕꯤꯔꯦꯕ꯫ ꯑꯗꯣ ꯚꯥꯔꯠꯀꯤ ꯄꯟꯖꯤꯀꯥ ꯄꯆꯥꯡꯒ ꯁꯃꯤꯇꯤꯗꯨꯅ ꯑꯃꯨꯛ 19 ꯀꯩꯅꯣꯁꯤꯗ ꯑꯃꯨꯛ ꯀꯔꯦꯛꯁꯟ ꯇꯧꯕꯤꯔꯀꯥꯟꯗ ꯑꯣꯜ ꯏꯟꯗꯤꯌꯥ ꯄꯨꯝꯅꯃꯛ, ꯁ꯭ꯇꯦꯠ ꯄꯨꯝꯅꯃꯛꯇ ꯑꯦꯐꯦꯃꯦꯔꯤꯁ ꯄꯟꯖꯤꯀꯥ ꯍꯥꯏꯗꯅ ꯐꯣꯡꯉꯤꯕꯅꯦꯕ꯫ ꯁꯤꯒꯤ ꯃꯇꯥꯡꯁꯤꯗ ꯑꯩꯈꯣꯏꯒꯤ ꯃꯤꯇꯩ ꯑꯩꯈꯣꯏꯒꯤꯁꯨ ꯍꯥꯏꯔꯤꯕ ꯀꯨꯝ ꯍꯧꯕꯒꯤ ꯃꯇꯥꯡꯁꯤ ꯊꯕꯥꯟꯗ ꯑꯃ, ꯅꯨꯃꯤꯠꯀꯤ ꯈꯣꯡꯆꯠꯇ ꯂꯧꯕ ꯑꯃ, ꯂꯨꯅꯔꯗ ꯆꯠꯄ ꯑꯃ, ꯁꯣꯂꯔꯗ ꯆꯠꯄ ꯑꯃꯅꯤ꯫ ꯑꯗꯣ ꯃꯁꯤ ꯀꯔꯝꯕꯅ ꯆꯨꯝꯕꯅꯣ ꯍꯥꯏꯕꯒꯤ ꯃꯇꯥꯡꯁꯤꯗꯗꯤ ꯑꯔꯨꯕ ꯑꯃꯗꯤ ꯑꯣꯏ, ꯃꯔꯝꯗꯤ ꯎꯍꯧꯗꯕꯃꯛꯇꯅꯤꯅ꯫ ꯑꯗꯨꯕꯨ ꯆꯍꯤ ꯐꯥꯕ ꯍꯥꯏꯕꯁꯤꯗꯤ ꯅꯦꯆꯔꯅꯤ꯫ ꯗ ꯅꯦꯆꯔꯒꯤ ꯄꯣꯠꯁꯤ ꯑꯩꯈꯣꯏꯅ ꯌꯥꯝ ꯆꯦꯛꯁꯤꯟꯅ ꯌꯦꯡꯕ ꯑꯃ ꯆꯪꯉꯤ꯫ ꯑꯗꯨꯅ ꯑꯩꯈꯣꯏꯅ ꯍꯧꯖꯤꯛ ꯍꯥꯏꯅꯤꯡꯕꯁꯤ, ꯔꯤꯇꯨꯒꯤ ꯂꯥꯛꯄꯒꯤ ꯃꯇꯥꯡꯁꯦ ꯃꯁꯤ ꯁꯦꯝꯗꯣꯛꯅꯅꯕ ꯍꯥꯏꯗꯅ ꯃꯊꯪ ꯃꯊꯪ ꯂꯥꯛꯄꯗꯨ ꯑꯩꯈꯣꯏꯒꯤ ꯀꯣꯔꯧꯒꯤ ꯊꯥꯖꯠꯇ ꯃꯍꯧꯁꯥ ꯀꯧꯕꯤ ꯂꯥꯏꯔꯦꯝꯕꯤ ꯏꯃꯥꯅ ꯍꯦꯛꯇ ꯈꯪꯗꯕꯗꯨ ꯈꯪꯍꯜꯂꯛꯀꯅꯤ ꯍꯥꯏꯕ ꯑꯩꯈꯣꯏꯒꯤ ꯀꯣꯔꯧꯒꯤꯗ ꯂꯥꯎꯔꯤꯕꯁꯤ꯫ ꯂꯣꯏꯗꯥꯝ ꯊꯥꯖꯠꯀꯤ ꯅꯣꯡꯃ ꯄꯥꯟꯕ ꯅꯨꯃꯤꯠꯇ ꯆꯩꯔꯥꯎꯕ ꯑꯃ, ꯃꯤꯇꯩ ꯂꯩꯄꯥꯛ ꯃꯅꯤꯄꯨꯔꯒꯤ ꯆꯩꯔꯥꯎꯕ ꯃꯈꯜ ꯑꯅꯤꯁꯦ ꯃꯄꯨꯡ ꯑꯣꯏꯅ ꯃꯤꯇꯩ ꯂꯩꯄꯥꯛꯇ ꯆꯠꯅꯩ ꯍꯥꯏꯕꯅꯦꯕ꯫ ꯆꯠꯅꯔꯤꯕꯅꯦ ꯑꯁꯤ ꯑꯃꯅ ꯅꯨꯃꯤꯠꯀꯤ ꯈꯣꯡꯆꯠꯇ ꯂꯥꯎꯕꯅꯤ, ꯑꯃꯅ ꯂꯣꯏꯗꯥꯝꯒꯤ ꯈꯣꯡꯆꯠꯇ ꯂꯥꯎꯕꯅꯦꯕ꯫ ꯑꯗꯣ ꯂꯣꯏꯗꯥꯝꯒꯤ ꯈꯣꯡꯆꯠꯇ ꯂꯥꯎꯕꯁꯦ ꯃꯁꯤ ꯔꯦꯀꯣꯔꯠꯇ ꯁꯨꯝ ꯊꯤꯔꯛꯄꯗꯗꯤ ꯏꯔꯛꯄꯗ ꯈꯤꯇꯪ ꯊꯦꯡꯊꯩ꯫ ꯑꯗꯨꯒ ꯏꯔꯝꯕ ꯂꯥꯏꯔꯤꯛ ꯐꯣꯡꯉꯛꯄ, ꯍꯧꯖꯤꯛ ꯐꯣꯡꯉꯛꯄ ꯂꯥꯏꯔꯤꯛꯇꯗꯤ ꯌꯥꯝ ꯀꯨꯏꯔꯕ ꯃꯃꯥꯡ, ꯄꯥꯈꯪꯕꯒꯤ ꯃꯃꯥꯡ ꯑꯗꯨꯋꯥꯏꯗꯒꯤ ꯇꯧꯔꯛꯄꯅꯦꯅ ꯍꯥꯏꯅ ꯏꯕꯁꯨ ꯊꯦꯡꯅꯩ꯫ ꯑꯗꯨꯒ ꯏꯟ ꯅꯦꯆꯔ, ꯃꯍꯧꯁꯥ ꯀꯧꯕꯤ ꯄ꯭ꯔꯀꯤꯇꯤꯗ ꯌꯦꯡꯉꯒꯗꯤ ꯅꯨꯃꯤꯠꯀꯤ ꯈꯣꯡꯆꯠ ꯍꯥꯏꯕꯁꯦ ꯌꯥꯝ ꯃꯔꯨ ꯑꯣꯏ꯫ ꯑꯗꯨꯅ ꯑꯩꯒꯤ ꯃꯣꯠꯇꯗꯤ, ꯑꯩꯒꯤ ꯋꯥꯈꯜꯂꯣꯟꯗꯗꯤ ꯉꯁꯥꯏꯒꯤ ꯑꯩꯈꯣꯏꯅ ꯆꯩꯔꯥꯎꯕꯁꯤ ꯅꯨꯃꯤꯠꯀꯤ ꯈꯣꯡꯆꯠꯇ ꯂꯥꯎꯒꯗꯕꯅꯤ, ꯊꯥꯒꯤ ꯈꯣꯡꯆꯠꯇ ꯂꯥꯎꯒꯅꯤ ꯍꯥꯏꯕꯒꯤ ꯀꯃꯦꯟꯗꯨꯒꯤ ꯑꯔꯣꯏꯕ ꯀꯟꯀ꯭ꯂꯨꯖꯟ, ꯋꯥꯔꯣꯏꯁꯟꯗ ꯊꯝꯖꯅꯤꯡꯕꯗꯤ, ꯑꯩꯈꯣꯏ ꯅꯠꯇꯕ ꯔꯥꯖꯁ꯭ꯔꯤ ꯚꯩꯒꯆꯟꯗ꯭ꯔꯒꯤ ꯃꯇꯝꯗ ꯏꯔꯝꯃꯕ ꯑꯗꯨꯒꯨꯝꯕ ꯀꯩꯅꯣ, ꯆꯟꯗ꯭ꯔꯥꯞ ꯇꯧꯕ ꯈꯨꯠꯄꯥꯏꯗꯣ ꯇꯣꯛꯊꯣꯛꯑꯒ ꯒꯝꯚꯤꯔ ꯁꯤꯡꯍ ꯃꯍꯥꯔꯥꯖꯒꯤ ꯁꯅꯥ ꯍꯥꯛꯇꯛꯇ ꯃꯁꯨ ꯏꯕꯨꯡꯉꯣ ꯗꯦꯕꯀꯤꯁꯣꯔ ꯄꯥꯟꯖꯤꯅ ꯁꯨꯔꯖ ꯁꯤꯙꯥꯟꯇꯒꯤ ꯃꯦꯊꯠꯇ ꯑꯩꯈꯣꯏꯒꯤ ꯅꯨꯃꯤꯠꯀꯤ ꯈꯣꯡꯆꯠꯇꯒꯤ ꯂꯧꯔ ꯍꯣꯠꯄ ꯑꯗꯨꯝꯕ ꯄꯥꯟꯖꯤꯀꯥꯁꯤꯗ ꯁꯤꯖꯤꯟꯅꯕ ꯍꯧꯈꯤꯌꯦꯅ ꯍꯥꯏ꯫ ꯆꯩꯔꯥꯎꯕꯗꯤ ꯄꯜꯂꯝꯗꯦꯕ꯫ ꯃꯁꯤꯅꯤ꯫ ꯑꯗꯨ ꯃꯁꯤꯗ ꯆꯩꯊꯥꯔꯣꯟ ꯀꯨꯝꯕꯥꯕꯗꯁꯨ ꯔꯦꯀꯣꯔꯠ ꯇꯧꯗꯦ꯫ ꯑꯗꯨꯅ ꯑꯩꯈꯣꯏꯅ ꯁꯖꯤꯕꯨ ꯅꯣꯡꯃ ꯄꯥꯟꯕꯅ ꯆꯨꯝꯕ꯭ꯔꯥ, ꯅꯠꯇ꯭ꯔꯒꯅ ꯀꯣꯔꯧ ꯅꯣꯡꯃ ꯆꯟꯕ, ꯀꯣꯔꯧ ꯁꯖꯤꯕꯨꯒꯤ ꯅꯣꯡꯃ ꯆꯟꯕꯁꯤꯅ ꯆꯨꯝꯕ꯭ꯔꯥ ꯍꯥꯏꯕꯁꯦ, ꯃꯁꯤ ꯑꯩꯈꯣꯏꯒꯤ ꯂꯩꯕꯥꯛꯁꯤꯗꯗꯤ ꯑꯩꯈꯣꯏꯅ ꯈꯪꯉꯛꯄ ꯃꯇꯝꯗ ꯑꯅꯤꯃꯛꯁꯦ ꯆꯠꯇꯨꯅ ꯂꯩꯔꯝꯃꯦ꯫ ꯑꯗꯨꯒ ꯍꯧꯖꯤꯛ ꯍꯧꯖꯤꯛ ꯅꯨꯃꯤꯠꯀꯤ ꯈꯣꯡꯆꯠꯇꯒꯤ ꯂꯧꯕ ꯈꯣꯡꯆꯠꯁꯦ, ꯃꯁꯤꯅ ꯑꯩꯈꯣꯏꯒꯤ ꯆꯍꯤ ꯊꯥ, ꯃꯤꯑꯣꯏꯕ ꯑꯃꯒꯤ ꯆꯍꯤ ꯄꯨꯊꯣꯛꯄ, ꯊꯥ ꯄꯨꯊꯣꯛꯄ, ꯅꯪ ꯀꯔꯤ ꯅꯨꯃꯤꯠꯇ ꯄꯣꯛꯏ, ꯆꯍꯤ ꯀꯌꯥ ꯁꯨꯔꯒꯦ ꯍꯣꯠꯄ ꯃꯇꯝꯗꯗꯤ ꯅꯨꯃꯤꯠꯀꯤ ꯆꯍꯤꯗꯒꯤ ꯄꯨꯊꯣꯛꯄ ꯈꯣꯡꯆꯠꯁꯤꯅ ꯆꯨꯝꯕ ꯍꯦꯟꯒꯅꯤꯅ ꯑꯩꯒꯤ ꯋꯥꯈꯜꯂꯣꯟꯗ ꯊꯝꯖꯒꯦ꯫ ꯑꯗꯨꯒ ꯂꯥꯏꯒꯤ ꯂꯥꯏꯊꯧꯗ ꯁꯖꯤꯕꯨ ꯅꯣꯡ ꯄꯥꯟꯕꯗ ꯇꯧꯕ ꯍꯥꯏꯕꯁꯤꯅ ꯑꯩꯈꯣꯏ ꯃꯤꯇꯩ ꯑꯩꯈꯣꯏꯒꯤꯗꯤ ꯁꯥꯒꯣꯟꯅꯔꯛꯂꯕ ꯎꯃꯪ ꯂꯥꯏꯒꯤꯗ ꯅꯣꯡ ꯄꯥꯟꯕꯗꯒꯤꯅ ꯊꯥꯁꯤ ꯐꯥꯎꯕꯗ ꯂꯩꯆꯥ ꯍꯥꯏꯗ ꯂꯩꯔꯤꯕ ꯃꯁꯤ ꯁꯥꯒꯣꯟꯅꯔꯒ ꯂꯥꯛꯄꯅꯤ꯫ ꯑꯗꯨꯕꯨ ꯑꯩꯈꯣꯏꯒꯤ ꯋꯥꯠꯂꯤꯕꯗꯣ ꯂꯥꯏꯅꯤꯡꯒꯟꯅ ꯍꯥꯏꯔꯝꯃꯤ, ꯑꯩꯈꯣꯏꯒꯤ ꯋꯥꯠꯂꯦꯅ ꯈꯟꯒꯅꯨ꯫ ꯋꯥꯠꯂꯤꯕ ꯄꯣꯠꯇꯣ ꯃꯍꯧꯁꯥ ꯀꯧꯕꯤ ꯄ꯭ꯔꯀ꯭ꯔꯤꯇꯤ ꯅꯦꯆꯔ ꯂꯩꯔꯤ, ꯅꯦꯆꯔꯗ ꯍꯪꯉꯨ, ꯃꯉꯣꯟꯗ ꯍꯪꯉ ꯊꯣꯜꯂꯨ, ꯄꯨꯝꯅꯃꯛ ꯃꯉꯣꯟꯗ ꯂꯩꯕꯅꯤꯅ ꯍꯥꯏꯔꯝꯃꯦꯕ꯫ ꯑꯗꯨꯅ ꯃꯔꯝ ꯑꯗꯨꯅ ꯑꯩꯈꯣꯏꯒꯤ ꯋꯥꯠꯂꯦ ꯍꯥꯏꯗꯅ ꯃꯤꯇꯩ ꯑꯩꯈꯣꯏꯅ ꯋꯥꯈꯜ ꯍꯟꯊꯅꯤꯡꯉꯥꯏ ꯂꯩꯇꯦ꯫ ꯑꯗꯨꯅ ꯋꯥꯠꯂꯤꯕ ꯈꯨꯗꯤꯡꯃꯛ ꯑꯩꯈꯣꯏ ꯃꯤꯇꯩꯔꯣꯟꯅ ꯅꯦꯆꯔꯒꯤ ꯄꯣꯠꯁꯦ ꯑꯩꯈꯣꯏ ꯇꯞꯅ ꯇꯞꯅ ꯑꯣꯟꯊꯣꯔꯛꯄꯁꯦ, ꯆꯩꯅꯥꯗ ꯂꯩꯕꯗ ꯑꯩꯈꯣꯏꯗꯁꯨ ꯂꯩꯅꯤ, ꯑꯩꯈꯣꯏꯗ ꯂꯩꯕꯗ ꯆꯩꯅꯥꯗ ꯂꯩꯅꯤ ꯍꯥꯏꯕꯅꯤ꯫ ꯑꯗꯨꯅ ꯑꯗꯨꯒꯨꯝꯕ ꯄꯣꯠꯇꯣ ꯊꯣꯟꯒꯗꯕꯅꯤ ꯍꯥꯏꯗꯅ꯫ ꯑꯗꯣ ꯃꯇꯝꯁꯦ ꯑꯩꯈꯣꯏ ꯀꯩꯅꯣ ꯑꯣꯏꯔꯕꯅꯤꯅ, ꯈꯤꯇꯪ ꯊꯦꯡꯖꯤꯜꯂꯛꯄ ꯃꯇꯝ ꯍꯥꯏꯕꯗꯣ ꯑꯣꯏꯔꯦ꯫ ꯑꯗꯣ ꯄꯟꯖꯤꯀꯥ ꯂꯤꯡꯗꯨꯅ ꯆꯠꯅꯔꯨꯕꯕꯨ ꯍꯣꯡꯗꯣꯛꯑꯦ ꯍꯥꯏꯗꯅ ꯏꯔꯝꯕꯁꯦ, ꯁꯤꯅ ꯃꯔꯝ ꯑꯣꯏꯔꯒ ꯑꯔꯤꯕ ꯃꯇꯝꯗ ꯁꯖꯤꯕꯨ ꯅꯣꯡ ꯄꯥꯟꯕ ꯔꯥꯖ ꯁ꯭ꯔꯤ ꯚꯩꯒ꯭ꯌꯆꯟꯗ꯭ꯔꯒꯤ ꯃꯇꯝꯗ ꯑꯣꯏꯔꯝꯕꯗꯣ ꯅꯨꯃꯤꯠꯀꯤ ꯆꯍꯤꯗ ꯑꯣꯟꯊꯣꯛꯈꯤ ꯍꯥꯏꯕꯁꯤ ꯃꯁꯤ ꯊꯝꯖꯔꯒ ꯂꯣꯏꯁꯤꯟꯖꯒꯦ꯫ ꯊꯥꯒꯠꯆꯔꯤ꯫ ꯊꯣꯡꯕ꯭ꯔꯝ ꯄ꯭ꯔꯦꯝꯖꯤꯠ ꯈꯨꯃꯟ, ꯌꯥꯝꯅ ꯏꯟ-ꯗꯦꯞꯊ ꯑꯣꯏꯕ ꯍꯥꯏꯇꯥꯔꯦ, ꯁꯥꯏꯟꯁꯇ, ꯃꯦꯊꯃꯦꯇꯤꯛꯁꯇ ꯕꯦꯁ ꯇꯧꯕ, ꯑꯗꯨꯝꯕ ꯌꯥꯝ ꯏꯂꯥꯕꯣꯔꯦꯠ ꯑꯣꯏꯕ ꯗꯤꯁꯀꯁꯟ ꯑꯃ ꯃꯌꯥꯝꯗ ꯊꯝꯕꯤ꯫ ꯌꯥꯝꯅ ꯏꯟꯇꯔꯦꯁꯇꯤꯡ ꯑꯣꯏꯕ ꯋꯥꯐꯝ ꯈꯔꯁꯨ ꯑꯗꯨꯝ ꯌꯥꯎꯏ, ꯕꯤꯀꯣꯁ ꯑꯩꯈꯣꯏꯒꯤ ꯃꯣꯠꯇꯁꯨ ꯍꯥꯏꯇꯥꯔꯦ, ꯀꯦꯂꯦꯟꯗꯔꯁꯤ ꯀꯩꯗꯧꯉꯩꯗꯁꯨ ꯄꯔꯐꯦꯛ ꯑꯣꯏꯗꯦ꯫ ꯄꯔꯐꯦꯛ ꯑꯣꯏꯗꯕꯒꯤ ꯃꯔꯝꯁꯦ ꯀꯗꯥꯏꯗꯒꯤ ꯂꯥꯛꯏ ꯍꯥꯏꯔꯒꯗꯤ, ꯑꯩꯈꯣꯏꯅ ꯑꯩꯈꯣꯏꯒꯤ ꯄ꯭ꯔꯤꯊꯤꯕꯤꯅ ꯎꯪꯕꯁꯤꯅ ꯑꯍꯤꯡ ꯅꯨꯡꯊꯤꯟ ꯄꯨꯊꯣꯔꯛꯄ, ꯊꯥꯅ ꯄ꯭ꯔꯤꯊꯤꯕꯤꯗ ꯎꯪꯕꯁꯤꯅ ꯊꯥꯒꯤ ꯀꯣꯟꯁꯦꯞ ꯑꯃ ꯄꯨꯊꯣꯔꯛꯄ, ꯄ꯭ꯔꯤꯊꯤꯕꯤꯅ ꯅꯨꯃꯤꯠꯀꯤ ꯑꯀꯣꯏꯕꯗ ꯎꯪꯕꯁꯤꯅ ꯆꯍꯤꯒꯤ ꯑꯣꯏꯕ ꯁꯣꯂꯔ ꯏꯌꯔ ꯍꯥꯏꯇꯥꯔꯦ, ꯆꯍꯤꯒꯤ ꯑꯣꯏꯕ ꯀꯣꯟꯁꯦꯞ ꯑꯃ ꯄꯨꯊꯣꯔꯛꯄ꯫ ꯍꯥꯏꯔꯤꯕ ꯈꯣꯡꯆꯠꯁꯤꯡꯁꯦ ꯆꯞ ꯆꯞ ꯆꯥꯟ ꯆꯥꯅ ꯁꯦ ꯄꯨꯡ 24, ꯑꯗꯒꯤꯗꯤ ꯊꯥꯗꯅ ꯅꯨꯃꯤꯠ 30 ꯆꯞ ꯆꯞ ꯆꯥꯅ ꯂꯩꯇꯕ꯫ ꯑꯗꯒꯤꯗꯤ ꯄ꯭ꯔꯤꯊꯤꯕꯤꯅ ꯅꯨꯃꯤꯠꯀꯤ ꯑꯀꯣꯏꯕꯗ ꯀꯣꯏꯔꯒꯁꯨ ꯅꯨꯃꯤꯠ 365ꯅꯤ ꯍꯥꯏꯔꯒ ꯆꯞ ꯆꯥꯅ ꯂꯩꯇꯕ꯫ 365ꯗꯒꯤ ꯊꯥ, ꯑꯩꯈꯣꯏ ꯄꯨꯡ 6 ꯌꯧꯐꯥꯠꯇꯕ ꯈꯤꯇꯪ ꯍꯦꯜꯂ ꯂꯩꯕ꯫ ꯁꯤꯅ ꯑꯩꯈꯣꯏꯅ ꯀꯦꯂꯦꯟꯗꯔ ꯁꯦꯝꯕ ꯃꯇꯝꯗ ꯃꯆꯦꯠ ꯃꯀꯥꯏ ꯃꯌꯥꯝꯁꯦ ꯃꯦꯅꯦꯖ ꯇꯧꯅꯕ ꯍꯣꯠꯅꯕꯗ there is always problems everywhere. ꯑꯗꯨꯅ ꯍꯧꯖꯤꯛꯀꯤ ꯀꯦꯂꯦꯟꯗꯔꯒꯤ ꯄ꯭ꯔꯣꯕ꯭ꯂꯦꯝꯁꯤꯗꯤ ꯑꯩꯈꯣꯏ ꯃꯅꯤꯄꯨꯔ ꯈꯛꯇ ꯅꯠꯇꯦ, it's note just ꯏꯟꯗꯤꯌꯥꯗ ꯅꯠꯇꯦ, it's for the whole world ꯍꯥꯏꯇꯥꯔꯦ꯫ ꯑꯗꯨꯅ ꯃꯇꯝ ꯃꯇꯝꯒꯤ ꯆꯠꯅꯔꯝꯕ ꯀꯦꯂꯦꯟꯗꯔꯁꯤꯡꯁꯦ ꯃꯇꯝ ꯃꯇꯝꯒꯤ ꯃꯤꯑꯣꯏꯁꯤꯡꯗꯨꯅ, ꯖꯦꯅꯦꯔꯦꯁꯟꯒꯤ ꯃꯤꯁꯤꯡꯗꯨꯅ ꯍꯧꯖꯤꯛꯀꯤ ꯍꯥꯏꯔꯤꯕ ꯉꯁꯥꯏ ꯊꯝꯕꯤꯕ ꯑꯪꯀꯒꯤ ꯑꯣꯏꯕ ꯑꯀꯨꯞ ꯑꯀꯨꯞꯄ ꯃꯆꯥ ꯃꯆꯥ ꯋꯥꯠꯍꯧꯕꯁꯤꯡꯁꯤꯅ ꯆꯍꯤ 20, 30, 40, 70, 100 ꯑꯦꯀꯨꯃꯨꯂꯦꯠ ꯇꯧꯔꯛꯑꯀꯥꯟꯗ ꯍꯧꯖꯤꯛꯀꯤ ꯉꯁꯥꯏꯒꯤ ꯑꯩꯈꯣꯏꯅ ꯇꯥꯍꯟꯅꯤꯡꯕ ꯃꯄꯥꯗꯣ ꯇꯥꯔꯛꯇꯕ, ꯁꯣꯏꯅꯔꯛꯄ, ꯄꯩꯅꯔꯛꯄ, ꯁꯤ ꯃꯌꯥꯝꯁꯤ ꯃꯦꯅꯤ ꯑ ꯇꯥꯏꯝꯁ ꯑꯦꯗꯖꯁ ꯇꯧꯕꯩ ꯗꯔꯀꯥꯔ ꯑꯃ ꯂꯩꯕ꯫ ꯑꯗꯨꯅ ꯑꯩꯈꯣꯏꯅ ꯑꯁꯤꯗꯩꯁꯤꯗ ꯅꯣꯠ ꯇꯧꯒꯗꯕꯗꯤ, ꯑꯩꯈꯣꯏ ꯀꯦꯂꯦꯟꯗꯔꯒꯤ ꯁꯤꯁꯇꯦꯝꯁꯤ ꯍꯧꯖꯤꯛꯀꯤ ꯉꯁꯥꯏ ꯄꯟꯕꯤꯕꯗ ꯌꯥꯝ ꯑꯗꯨꯝ ꯌꯥꯎꯔꯦ꯫ ꯅꯨꯃꯤꯠꯀꯤ ꯈꯣꯡꯆꯠꯇ ꯕꯦꯁ ꯇꯧꯕ ꯁꯣꯂꯔ ꯀꯦꯂꯦꯟꯗꯔ ꯍꯥꯏꯕ ꯃꯈꯜ ꯑꯃ, ꯊꯥꯒꯤ ꯈꯣꯡꯆꯠꯇ ꯕꯦꯁ ꯇꯧꯕ ꯑꯗꯨꯝꯕ ꯂꯨꯅꯔ ꯀꯦꯂꯦꯟꯗꯔ ꯍꯥꯏꯕ ꯑꯃ, ꯑꯅꯤꯁꯦ ꯃꯥꯏ ꯃꯥꯒꯤ ꯑꯩꯈꯣꯏꯒꯤ ꯑꯐꯕ ꯐꯠꯇꯕ ꯂꯣꯏ ꯂꯩ ꯍꯥꯏꯇꯥꯔꯦ꯫ ꯑꯩꯈꯣꯏꯅ ꯁꯦ ꯈꯨꯗꯝ ꯑꯣꯏꯅ ꯁꯤꯖꯟꯁꯀꯤ ꯂꯥꯛꯄ ꯈꯪ